ꯑꯩꯈꯣꯏꯒꯤ ꯕꯖꯥꯔꯗ ꯑꯍꯥꯟꯕ ꯊꯥꯕꯜ ꯇꯧꯕꯅꯤ ꯌꯦꯡꯅꯁꯤ ꯑꯩꯈꯣꯏꯒꯤ ꯎꯗꯥꯔꯕꯣꯟꯗ ꯑꯩꯈꯣꯏꯒꯤ ꯑꯍꯥꯟꯕ ꯇꯧꯕ ꯊꯥꯕꯜꯅꯤ ꯕꯖꯥꯔꯗ ꯑꯗꯨ ꯃꯌꯥꯝ ꯌꯦꯡꯅꯁꯤꯀꯣ
ꯉꯁꯤꯒꯤ ꯚꯤꯗꯤꯑꯣꯗꯤ ꯑꯗꯨꯝ ꯁꯣꯔꯤ ꯉꯁꯤꯒꯤ ꯊꯥꯕꯜ ꯁ꯭ꯋꯥꯏꯗ ꯂꯣꯏꯁꯤꯟꯖꯔꯦ ꯑꯩꯈꯣꯏꯒꯤ ꯀꯁꯥꯔꯒꯤ ꯑꯍꯥꯟꯕ ꯊꯥꯕꯜꯅꯤꯀꯣ ꯑꯗꯨꯝ ꯌꯥꯝ ꯊꯤ ꯁꯨꯝ ꯅꯨꯡꯉꯥꯏꯔꯦ ꯈꯤꯇꯪ ꯌꯥꯝꯅꯕꯨꯗꯤ ꯅꯨꯡꯉꯥꯏꯕ ꯀꯧꯗꯦ ꯀꯩ ꯍꯥꯏꯅꯤ ꯈꯤꯇꯪ ꯅꯨꯡꯉꯥꯏꯔꯦ ꯑꯗꯣ ꯃꯊꯪ ꯐꯖꯅ ꯅꯨꯡꯉꯥꯏ ꯑꯍꯧꯕꯒꯤ ꯍꯟꯗꯛ 2026ꯒꯤ ꯌꯥꯎꯁꯪ ꯊꯥꯕꯜꯁꯦ ꯐꯖꯅ ꯅꯨꯡꯉꯥꯏꯕ ꯃꯈꯥꯗꯒꯤ ꯑꯇꯩ ꯆꯠꯊꯔꯛꯀꯗꯕ ꯃꯌꯥꯝꯁꯤꯡ ꯌꯦꯡꯃꯤꯟꯅꯁꯤ ꯂꯥꯛꯃꯤꯟꯅꯔꯣ ꯃꯌꯥꯝꯁꯨ ꯅꯦꯛꯁ ꯊꯥꯕꯜꯗꯣ ꯀꯗꯥꯏꯗꯅꯣ ꯁꯠꯂꯥ ꯅꯠꯇꯦ ꯗꯦꯠ 5ꯇ ꯀꯥꯎꯊꯣꯛꯈ꯭ꯔꯦ ꯃꯤꯡꯗꯣ ꯑꯩꯅ ꯂꯤꯁ ꯊꯥꯗꯣꯛꯄꯅꯦꯕ ꯑꯗꯨꯁꯨ ꯑꯩ ꯑꯗꯨꯝ ꯀꯥꯎꯔꯦ ꯑꯦꯅꯤꯋꯦ ꯍꯧꯖꯤꯛ ꯈꯤꯇꯪ ꯀꯥꯎꯊꯣꯛꯑꯦ ꯑꯗꯣ ꯃꯊꯪꯒꯤ ꯊꯥꯕꯜꯗ ꯊꯦꯡꯅꯔꯁꯤ